ꯁꯥꯏꯟꯇꯤꯁꯁꯤꯡꯒꯤ ꯃꯇꯨꯡ ꯏꯟꯅꯗꯤ, ꯑꯩꯈꯣꯏꯅ ꯇꯥꯏꯝ ꯇ꯭ꯔꯦꯚꯦꯜ ꯇꯧꯒꯦ ꯍꯥꯏꯔꯒꯗꯤ ꯃꯁꯤꯗ ꯁꯥꯏꯟꯇꯤꯐꯤꯀꯦꯜꯂꯤ ꯌꯥꯅꯔꯕ ꯂꯝꯕꯤ, ꯋꯦ ꯑꯍꯨꯝ ꯂꯩ ꯍꯥꯏꯔꯤ꯫ ꯇꯥꯏꯝ ꯇ꯭ꯔꯦꯚꯦꯜꯒꯤ ꯀꯟꯁꯦꯞ ꯑꯁꯤ ꯋꯥꯈꯜꯅ ꯁꯥꯒꯠꯄ ꯏꯃꯥꯖꯤꯅꯔꯤ ꯊꯤꯡꯁ ꯅꯠꯇꯦ꯫ ꯁꯥꯏꯟꯁꯀꯤ ꯔꯤꯂꯦꯇꯦꯗ ꯕꯨꯛꯁꯤꯡꯗ ꯇꯥꯏꯝ ꯇ꯭ꯔꯦꯚꯦꯜ ꯑꯁꯤ ꯇꯁꯦꯡ ꯇꯁꯦꯡꯅ ꯑꯣꯏꯊꯣꯛꯄ ꯌꯥꯏ ꯍꯥꯏꯗꯨꯅ ꯏꯔꯒ ꯌꯥꯎꯔꯤ꯫ ꯃꯔꯨꯞ ꯃꯌꯥꯝ, ꯃꯃꯥꯡꯒꯤ ꯆꯦꯅꯦꯜ ꯑꯗꯨꯗꯁꯨ ꯇꯥꯏꯝ ꯇ꯭ꯔꯦꯚꯦꯜꯒ ꯃꯔꯤ ꯂꯩꯅꯕ ꯚꯤꯗꯤꯑꯣ ꯀꯌꯥ ꯑꯃ ꯊꯥꯒꯠꯆꯈ꯭ꯔꯕꯅꯤ꯫ ꯇꯥꯏꯝ ꯇ꯭ꯔꯦꯚꯦꯜꯒ ꯃꯔꯤ ꯂꯩꯅꯕ ꯏꯟꯇꯔꯦꯁꯇꯤꯡ ꯑꯣꯏꯕ ꯇꯣꯄꯤꯛ ꯀꯌꯥ ꯑꯃ ꯂꯩꯔꯤ꯫ ꯃꯁꯤꯗ ꯇꯥꯏꯝ ꯇ꯭ꯔꯦꯚꯦꯜꯒꯤ ꯄꯦꯔꯥꯗꯣꯛꯁꯁꯤꯡ ꯑꯁꯤꯁꯨ ꯌꯥꯝꯅ ꯏꯟꯇꯔꯦꯁꯇꯤꯡ ꯑꯣꯏꯕ ꯇꯣꯄꯤꯛꯅꯤ꯫ ꯍꯥꯏꯔꯤꯕ ꯇꯥꯏꯝ ꯇ꯭ꯔꯦꯚꯦꯜꯒ ꯃꯔꯤ ꯂꯩꯅꯕ ꯇꯣꯄꯤꯛꯁꯤꯡ ꯑꯁꯤ ꯆꯦꯅꯦꯜ ꯑꯁꯤꯗ ꯏꯄꯤꯁꯣꯗ ꯅꯥꯏꯅ ꯃꯊꯪ ꯃꯊꯪ ꯁꯤꯌꯔ ꯇꯧꯖꯔꯛꯀꯦ꯫ ꯇꯥꯏꯝ ꯑꯃꯗꯤ ꯇꯥꯏꯝ ꯇ꯭ꯔꯦꯚꯦꯜꯒꯤ ꯇꯣꯄꯤꯛ ꯑꯁꯤ ꯀꯣꯛ ꯌꯥꯝ ꯂꯩꯈꯥꯏꯕ ꯇꯣꯄꯤꯛ ꯑꯣꯏꯕꯅ, ꯃꯁꯤꯗꯤ ꯌꯥꯝꯅ ꯃꯨꯟꯅ ꯇꯥꯗ꯭ꯔꯒꯗꯤ ꯒ꯭ꯌꯥꯟ ꯇꯥꯕ ꯋꯥꯠꯀꯅꯤ꯫ ꯇꯥꯏꯝ ꯇ꯭ꯔꯦꯚꯦꯜꯒ ꯃꯔꯤ ꯂꯩꯅꯕ ꯇꯣꯄꯤꯛꯁꯤꯡ ꯑꯁꯤ ꯅꯩꯅꯗ꯭ꯔꯤꯉꯩꯗ, ꯇꯥꯏꯝ ꯇ꯭ꯔꯦꯚꯦꯜ ꯑꯁꯤ ꯀꯔꯤꯅꯣ, ꯃꯇꯧ ꯀꯔꯝꯅ ꯑꯣꯏꯊꯣꯛꯄ ꯌꯥꯏ ꯍꯥꯏꯕꯅꯆꯤꯡꯕ ꯀꯣꯟꯁꯦꯞꯁꯤꯡ ꯑꯁꯤ ꯏꯄꯤꯁꯣꯗ ꯑꯁꯤꯗꯒꯤ ꯍꯥꯟꯅ ꯈꯪꯃꯤꯟꯅꯈꯤꯁꯤ꯫ ꯃꯔꯨꯞ ꯃꯌꯥꯝꯕꯨ ꯗꯥꯁꯤꯜ 2.0 ꯐꯣꯔꯑꯦꯚꯔꯒꯤ ꯑꯅꯧꯕ ꯚꯤꯗꯤꯑꯣ ꯑꯁꯤꯗ ꯇꯔꯥꯝꯅ ꯑꯣꯛꯆꯔꯤ꯫ ꯇꯥꯏꯝ ꯇ꯭ꯔꯦꯚꯦꯜꯒꯤ ꯀꯟꯁꯦꯞ ꯑꯁꯤ ꯏꯍꯥꯟ ꯍꯥꯟꯕ ꯑꯣꯏꯅ 1895ꯇ H.G. ꯋꯦꯜꯁꯀꯤ ꯗ ꯇꯥꯏꯝ ꯃꯦꯁꯤꯟ ꯍꯥꯏꯔꯤꯕ ꯅꯣꯚꯦꯜ ꯑꯁꯤꯗꯒꯤ ꯍꯧꯔꯛꯈꯤꯕꯅꯤ꯫ ꯅꯣꯚꯦꯜ ꯑꯁꯤꯗꯒꯤ ꯇꯥꯏꯝ ꯇ꯭ꯔꯦꯚꯦꯜꯒꯤ ꯇꯣꯄꯤꯛ ꯑꯁꯤ ꯑꯗꯨꯛꯀꯤ ꯃꯇꯤꯛ ꯄꯣꯄꯨꯂꯔ ꯑꯣꯏꯔꯛꯈꯤ꯫ ꯇꯁꯦꯡꯅꯗꯤ ꯃꯁꯤ ꯁꯥꯏꯟꯁ ꯐꯤꯛꯁꯅꯦꯜ ꯑꯣꯏꯕ ꯅꯣꯚꯦꯜꯅꯤ, ꯑꯗꯨꯕꯨ ꯅꯣꯚꯦꯜ ꯑꯁꯤꯅ ꯁꯥꯏꯟꯁꯀꯤ ꯑꯣꯏꯕ ꯋꯥꯔꯜꯗ ꯑꯁꯤꯗꯗꯤ ꯑꯅꯧꯕ ꯂꯝꯕꯤ ꯑꯃ ꯄꯤꯕ ꯍꯧꯔꯛꯈꯤ, ꯑꯗꯨꯒ ꯇꯥꯏꯝ ꯇ꯭ꯔꯦꯚꯦꯜ ꯑꯁꯤ ꯇꯁꯦꯡꯅ ꯔꯤꯌꯦꯜ ꯂꯥꯏꯐ ꯑꯁꯤꯗ ꯑꯣꯏꯊꯣꯛꯄ ꯌꯥꯒꯗ꯭ꯔꯥ ꯍꯥꯏꯕꯁꯤ ꯁꯥꯏꯟꯇꯤꯁ ꯈꯨꯗꯤꯡꯒꯤ ꯋꯥꯈꯜꯗ ꯀ꯭ꯋꯦꯁꯆꯟ ꯑꯃ ꯑꯣꯏꯅ ꯍꯪꯂꯤꯕ ꯋꯥꯍꯪꯅꯤ꯫ ꯃꯁꯤꯒꯤ ꯃꯇꯨꯡꯗ ꯁꯥꯏꯟꯇꯤꯁꯁꯤꯡꯅ ꯃꯈꯜ ꯃꯈꯥ ꯀꯌꯥ ꯑꯃꯒꯤ ꯇꯥꯏꯝ ꯇ꯭ꯔꯦꯚꯦꯜꯒ ꯃꯔꯤ ꯂꯩꯅꯕ ꯊꯤꯑꯣꯔꯤ ꯀꯌꯥ ꯑꯃ ꯄꯨꯊꯣꯛꯄ ꯍꯧꯔꯛꯈꯤ꯫ ꯇꯥꯏꯝ, ꯃꯇꯝ ꯍꯥꯏꯕꯁꯤ ꯀꯔꯤꯅꯣ, ꯃꯇꯧ ꯀꯔꯝꯅ ꯆꯠꯂꯤꯕ ꯈꯣꯡꯆꯠꯅꯣ ꯍꯥꯏꯅ ꯈꯪꯗꯣꯛꯄ ꯑꯁꯤ ꯑꯗꯨꯛꯀꯤ ꯃꯇꯤꯛ ꯂꯨꯕ, ꯀꯣꯝꯄ꯭ꯂꯦꯛꯁ ꯑꯣꯏꯕ ꯇꯥꯛꯁ ꯑꯃꯅꯤ꯫ ꯃꯤꯑꯣꯏ ꯑꯃꯒ ꯑꯃꯒ ꯇꯥꯏꯝ, ꯃꯇꯝ ꯑꯁꯤ ꯃꯦꯖꯔ ꯇꯧꯕ, ꯑꯣꯟꯕ ꯑꯁꯤ ꯃꯥꯟꯅꯗꯦ꯫ ꯑꯩꯈꯣꯏ ꯑꯌꯥꯝꯕꯅꯗꯤ ꯃꯇꯝ ꯑꯁꯤ ꯇꯦꯛ ꯇꯦꯛ ꯆꯠꯂꯤꯕ ꯘꯔꯤ ꯑꯁꯤꯗꯒꯤ ꯑꯣꯜꯂꯤ, ꯑꯗꯨꯒ ꯃꯤꯑꯣꯏ ꯈꯔꯅꯗꯤ ꯃꯇꯝ, ꯇꯥꯏꯝ ꯑꯁꯤ ꯑꯩꯈꯣꯏꯒꯤ ꯌꯨꯅꯤꯚꯔꯁ ꯑꯁꯤꯗ ꯍꯣꯡꯂꯛꯂꯤꯕ ꯑꯍꯣꯡꯕ ꯑꯁꯤ ꯌꯦꯡꯂꯒ ꯃꯇꯝ ꯑꯁꯤ ꯃꯦꯖꯔ ꯇꯧꯏ꯫ ꯁꯥꯔ ꯑꯥꯏꯖꯦꯛ ꯅ꯭ꯌꯨꯇꯟꯒꯤ ꯃꯇꯨꯡ ꯏꯟꯅꯗꯤ, ꯇꯥꯏꯝ, ꯃꯇꯝ ꯑꯁꯤ ꯑꯦꯔꯣꯒ ꯃꯥꯟꯅꯩ ꯍꯥꯏꯔꯤ꯫ ꯍꯥꯏꯕꯗꯤ ꯑꯃꯨꯛꯇꯪ ꯀꯥꯞꯊꯣꯛꯈꯤꯕ ꯑꯦꯔꯣ ꯑꯁꯤꯅ ꯃꯃꯥꯡ ꯊꯪꯕ ꯂꯝꯕꯤ ꯐꯣꯔꯋꯥꯔꯗꯇ ꯑꯗꯨꯃꯛ ꯆꯠꯈꯤꯕ ꯑꯁꯤꯅꯤ꯫ ꯑꯃꯨꯛꯇꯪ ꯀꯥꯞꯊꯣꯛꯈ꯭ꯔꯕ ꯑꯦꯔꯣ ꯑꯗꯨ ꯑꯃꯨꯛ ꯇꯨꯡ ꯍꯟꯗꯨꯅ ꯂꯥꯛꯂꯔꯣꯏꯗꯕꯅꯤ꯫ ꯃꯇꯧ ꯑꯁꯨꯝꯅ ꯇꯥꯏꯝ, ꯃꯇꯝ ꯑꯁꯤ ꯑꯦꯔꯣꯒꯨꯝꯅ ꯐꯣꯔꯋꯥꯔꯗ ꯗꯤꯔꯦꯛꯁꯟꯗ ꯆꯠꯂꯤ ꯍꯥꯏꯔꯤ꯫ ꯃꯁꯤꯗ ꯄꯥꯁꯇꯒꯤ ꯄ꯭ꯔꯖꯦꯟꯠ, ꯄ꯭ꯔꯖꯦꯟꯠꯇꯒꯤ ꯐ꯭ꯌꯨꯆꯔꯗ ꯆꯠꯂꯤꯕꯅꯤ꯫ ꯃꯁꯤꯕꯨ ꯁꯥꯏꯟꯇꯤꯁꯁꯤꯡꯅ ꯗ ꯑꯦꯔꯣ ꯑꯣꯐ ꯇꯥꯏꯝ ꯍꯥꯏꯔꯒꯁꯨ ꯈꯪꯅꯩ꯫ ꯄ꯭ꯔꯖꯦꯟꯠ ꯇꯥꯏꯝ ꯑꯁꯤꯅ ꯐ꯭ꯌꯨꯆꯔꯒꯤ ꯃꯥꯏꯀꯩꯗ ꯆꯪꯁꯤꯜꯂꯤꯕ ꯃꯈꯩ, ꯄ꯭ꯔꯖꯦꯟꯠ ꯑꯁꯤꯅ ꯄꯥꯁ ꯑꯣꯟꯁꯤꯜꯂꯛꯏ, ꯑꯗꯨꯒ ꯐ꯭ꯌꯨꯆꯔ ꯑꯁꯤꯅ ꯄ꯭ꯔꯖꯦꯟꯠ ꯑꯣꯟꯊꯣꯔꯛꯏ꯫ ꯃꯁꯤꯅ ꯇꯥꯛꯄꯗꯤ ꯁꯥꯔ ꯑꯥꯏꯖꯦꯛ ꯅ꯭ꯌꯨꯇꯟꯒꯤ ꯃꯇꯨꯡ ꯏꯟꯅꯗꯤ ꯇꯥꯏꯝ, ꯃꯇꯝ ꯑꯁꯤ ꯐꯤꯛꯁ ꯑꯣꯏꯕ ꯁ꯭ꯄꯤꯗ ꯑꯃꯗ ꯑꯦꯔꯣꯒꯨꯝꯅ ꯐ꯭ꯌꯨꯆꯔꯒꯤ ꯃꯥꯏꯀꯩꯗ ꯃꯨꯚ ꯇꯧꯏ ꯍꯥꯏꯕ ꯑꯁꯤꯅꯤ꯫ ꯑꯗꯨꯕꯨ ꯃꯁꯤꯒꯤ ꯃꯇꯨꯡꯗ ꯑꯜꯕꯔꯠ ꯑꯥꯏꯟꯁꯇꯥꯏꯟ ꯂꯥꯛꯄꯗꯒꯤꯗꯤ ꯇꯥꯏꯝ, ꯃꯇꯝꯒꯤ ꯗꯦꯐꯤꯅꯤꯁꯟ, ꯃꯇꯝꯒꯤ ꯀꯟꯁꯦꯞ ꯑꯁꯤ ꯀꯝꯄ꯭ꯂꯤꯠꯂꯤ ꯆꯦꯟꯖ ꯇꯧꯈꯤ꯫ ꯑꯜꯕꯔꯠ ꯑꯥꯏꯟꯁꯇꯥꯏꯟꯅꯗꯤ ꯇꯥꯏꯝ, ꯃꯇꯝ ꯑꯁꯤ ꯏꯂꯨꯖꯟ ꯑꯃꯒꯨꯝ ꯎꯏ꯫ ꯃꯍꯥꯛꯅꯗꯤ ꯃꯇꯝ ꯑꯁꯤ ꯇꯨꯔꯦꯜꯒꯤ ꯏꯆꯦꯜ ꯑꯃꯒꯨꯝꯕꯅꯤ ꯍꯥꯏꯔꯤ꯫ ꯇꯨꯔꯦꯜꯒꯤ ꯏꯆꯦꯜ ꯑꯁꯤ ꯃꯐꯝ ꯈꯔꯗꯅ ꯌꯥꯝꯅ ꯀꯟꯅ ꯆꯦꯟꯕ, ꯑꯗꯨꯒ ꯃꯐꯝ ꯈꯔꯗꯅ ꯌꯥꯝꯅ ꯇꯞꯅ ꯆꯦꯟꯕ ꯑꯁꯤꯒꯨꯝ, ꯃꯇꯝ ꯑꯁꯤꯁꯨ ꯃꯐꯝ ꯈꯔꯗꯗꯤ ꯌꯥꯝꯅ ꯁ꯭ꯂꯣ ꯑꯣꯏꯅ ꯆꯠꯄ, ꯑꯗꯨꯒ ꯃꯐꯝ ꯈꯔꯗꯅ ꯌꯥꯝꯅ ꯐꯥꯁ ꯑꯣꯏꯅ ꯆꯠꯂꯤ ꯍꯥꯏꯔꯤ꯫ ꯑꯜꯕꯔꯠ ꯑꯥꯏꯟꯁꯇꯥꯏꯟꯒꯤ ꯃꯇꯨꯡ ꯏꯟꯅꯗꯤ ꯄꯥꯁ, ꯄ꯭ꯔꯖꯦꯟꯠ ꯑꯃꯗꯤ ꯐ꯭ꯌꯨꯆꯔ ꯑꯁꯤ ꯏꯂꯨꯖꯟ ꯑꯃꯅꯤ ꯍꯥꯏꯔꯤ꯫ ꯃꯁꯤ ꯍꯥꯟꯅꯗꯒꯤ ꯑꯩꯈꯣꯏꯒꯤ ꯌꯨꯅꯤꯚꯔꯁ ꯑꯁꯤꯗ ꯑꯣꯜꯔꯦꯗꯤ ꯂꯩꯖꯔꯝꯂꯕꯅꯤ꯫ ꯃꯇꯝꯒꯤ ꯑꯇꯣꯞꯄ ꯐꯣꯔꯝ, ꯁꯛꯇꯝ ꯑꯃ ꯍꯥꯏꯔꯒꯗꯤ ꯆꯦꯟꯖ, ꯑꯍꯣꯡꯕ ꯑꯁꯤꯅꯤ꯫ ꯃꯇꯝ ꯑꯁꯤ ꯃꯥꯡꯂꯣꯝꯗ ꯑꯁꯨꯝ ꯑꯁꯨꯝ ꯆꯪꯁꯤꯜꯂꯤ ꯍꯥꯏꯕ ꯑꯁꯤ ꯑꯩꯈꯣꯏꯅ ꯑꯦꯟꯇ꯭ꯔꯣꯄꯤ ꯑꯁꯤꯗꯒꯤꯁꯨ ꯈꯪꯕ ꯉꯝꯃꯤ꯫ ꯊꯔꯃꯣꯗꯥꯏꯅꯥꯃꯤꯛꯀꯤ ꯁꯦꯀꯦꯟ ꯂꯣꯗ ꯑꯦꯟꯇ꯭ꯔꯣꯄꯤ ꯍꯥꯏꯕ ꯑꯃ ꯌꯥꯎꯔꯤ꯫ ꯃꯁꯤꯒꯤ ꯏꯔꯥꯏ ꯂꯥꯏꯕ ꯃꯤꯅꯤꯡꯗꯤ ꯑꯣꯔꯗꯔ ꯇꯨ ꯗꯤꯁꯑꯣꯔꯗꯔ ꯍꯥꯏꯕꯅꯤ꯫ ꯈꯨꯗꯝ ꯑꯣꯏꯅ, ꯀꯔꯤꯒꯨꯝꯕ ꯑꯩꯈꯣꯏꯅ ꯒ꯭ꯂꯥꯁ ꯑꯃ ꯐ꯭ꯂꯣꯔꯗ ꯊꯥꯗꯔꯒ ꯊꯨꯒꯥꯏꯔꯕ ꯃꯇꯨꯡꯗ, ꯒ꯭ꯂꯥꯁ ꯑꯗꯨ ꯍꯥꯟꯅꯒꯨꯝ ꯑꯃꯨꯛ ꯀꯥꯏꯍꯟꯗꯅ ꯍꯜꯍꯜꯂꯛꯄ ꯌꯥꯔꯣꯏꯗꯕ ꯑꯁꯤꯕꯨꯅꯤ꯫ ꯑꯗꯨꯒ ꯑꯩꯈꯣꯏ ꯃꯤꯑꯣꯏꯕ ꯑꯁꯤꯁꯨ ꯑꯉꯥꯡ ꯑꯣꯏꯔꯝꯕꯗꯒꯤ ꯑꯍꯜ ꯑꯁꯨꯝ ꯑꯁꯨꯝ ꯑꯣꯏꯔꯛꯏ꯫ ꯑꯗꯨꯕꯨ ꯑꯍꯜ ꯑꯣꯏꯔꯕ ꯃꯇꯨꯡꯗ ꯑꯉꯥꯡ ꯑꯃꯨꯛ ꯑꯣꯟꯒꯦ ꯍꯥꯏꯕꯗꯤ ꯌꯥꯗꯦ꯫ ꯃꯁꯤꯕꯨꯅꯤ ꯗꯤꯁꯑꯣꯔꯗꯔ ꯍꯥꯏꯔꯤꯕ ꯑꯁꯤ꯫ ꯃꯁꯤꯕꯨ ꯑꯦꯟꯇ꯭ꯔꯣꯄꯤ ꯍꯥꯏꯔꯒꯁꯨ ꯈꯪꯅꯩ꯫ ꯑꯩꯈꯣꯏꯒꯤ ꯌꯨꯅꯤꯚꯔꯁ ꯑꯁꯤ ꯍꯦꯛ ꯁꯦꯝꯂꯛꯈꯤꯕ ꯅꯨꯃꯤꯠ ꯑꯗꯨꯗꯒꯤ ꯉꯁꯤ ꯐꯥꯎꯕꯗ ꯑꯦꯟꯇ꯭ꯔꯣꯄꯤ, ꯍꯥꯏꯕꯗꯤ ꯗꯤꯁꯑꯣꯔꯗꯔ ꯑꯁꯤ ꯇꯧꯔꯒ ꯂꯥꯛꯂꯤ꯫ ꯃꯁꯤ ꯄꯨꯝꯅꯃꯛ ꯑꯁꯤꯕꯨꯅꯤ ꯆꯦꯟꯖ, ꯑꯍꯣꯡꯕ ꯍꯥꯏꯔꯤꯕ ꯑꯁꯤ꯫ ꯃꯁꯤꯅ ꯑꯩꯈꯣꯏꯗ ꯇꯥꯏꯝ ꯑꯁꯤ ꯄꯥꯁ ꯇꯧꯈꯤꯕꯒꯤ, ꯂꯣꯏꯈꯤꯕꯒꯤ ꯐꯤꯜ ꯑꯃ ꯐꯥꯎꯍꯜꯂꯤ꯫ ꯑꯜꯕꯔꯠ ꯑꯥꯏꯟꯁꯇꯥꯏꯟꯅ ꯇꯥꯏꯝ, ꯃꯇꯝ ꯑꯁꯤ ꯐꯣꯔꯊ ꯗꯥꯏꯃꯦꯟꯁꯟꯅꯤꯁꯨ ꯍꯥꯏꯔꯤ꯫ ꯑꯩꯈꯣꯏꯒꯤ 3D world ꯑꯁꯤꯗꯗꯤ ꯐꯣꯔꯋꯥꯔꯗ, ꯕꯦꯛꯋꯥꯔꯗ, ꯑꯞ ꯗꯥꯎꯟ, ꯂꯦꯐ ꯔꯥꯏꯠ ꯑꯁꯤ ꯈꯛꯇꯅꯤ ꯑꯩꯈꯣꯏꯅ ꯆꯠꯄ ꯂꯦꯡꯕ ꯌꯥꯔꯤꯕ ꯑꯁꯤ꯫ ꯃꯇꯧ ꯑꯁꯨꯝꯅ ꯇꯥꯏꯝ ꯑꯁꯤꯗꯁꯨ ꯐ꯭ꯌꯨꯆꯔꯗ ꯆꯠꯄ, ꯄꯥꯁꯇ ꯆꯠꯄ ꯑꯁꯤꯅꯤ꯫ ꯑꯗꯨꯕꯨ ꯍꯧꯖꯤꯛ ꯍꯧꯖꯤꯛꯀꯤ ꯑꯣꯏꯅꯗꯤ ꯑꯩꯈꯣꯏ ꯑꯁꯤ ꯁꯨꯞꯅꯇꯒꯤ ꯐ꯭ꯌꯨꯆꯔꯒꯤ ꯃꯥꯏꯀꯩꯗ ꯆꯠꯂꯤ꯫ ꯀꯔꯤꯒꯨꯝꯕ ꯑꯩꯈꯣꯏ ꯃꯤꯑꯣꯏꯕꯅ ꯇꯥꯏꯝ ꯃꯦꯆꯤꯟ ꯑꯁꯤ ꯁꯥꯕ ꯉꯝꯂꯕꯗꯤ, ꯃꯁꯤꯒꯤ ꯐꯣꯔ ꯁꯨꯕ ꯗꯥꯏꯃꯦꯟꯁꯟ, ꯇꯥꯏꯝ ꯑꯁꯤ ꯀꯟꯇ꯭ꯔꯣꯜ ꯇꯧꯕ ꯉꯝꯒꯅꯤ꯫ ꯑꯗꯨꯕꯨ ꯇꯥꯏꯝ ꯃꯦꯆꯤꯟ ꯑꯁꯤ ꯀꯔꯝꯕ ꯄ꯭ꯔꯤꯟꯁꯤꯄꯜꯗ ꯋꯔꯛ ꯇꯧꯔꯤꯕꯅꯣ ꯍꯥꯏꯕ ꯑꯁꯤꯅꯤ꯫ ꯃꯁꯤꯁꯨ ꯑꯃꯨꯛ ꯅꯩꯅꯕ ꯃꯊꯧ ꯇꯥꯏ꯫ 1905ꯀꯤ ꯃꯇꯝꯗ ꯑꯜꯕꯔꯠ ꯑꯥꯏꯟꯁꯇꯥꯏꯟ ꯖꯔꯃꯅꯤꯒꯤ ꯁ꯭ꯋꯤꯁ ꯄꯦꯇꯦꯟ ꯑꯣꯐꯤꯁꯇ ꯊꯕꯛ ꯇꯧꯔꯝꯃꯤ꯫ ꯅꯣꯡꯃ ꯅꯨꯃꯤꯗꯥꯡ ꯋꯥꯏꯔꯝ ꯑꯃ ꯃꯍꯥꯛꯅ ꯊꯕꯛ ꯍꯜꯂꯛꯄ ꯃꯇꯝꯗ ꯇ꯭ꯔꯥꯝ ꯇꯣꯡꯗꯨꯅ ꯃꯌꯨꯝ ꯃꯥꯏꯀꯩꯔꯣꯝꯗ ꯍꯥꯏ ꯁ꯭ꯄꯤꯗꯇ ꯂꯥꯛꯂꯝꯃꯤ꯫ ꯃꯍꯥꯛꯅ ꯇ꯭ꯔꯥꯝ ꯇꯣꯡꯅ ꯇꯣꯡꯅ ꯃꯅꯥꯛ ꯅꯛꯄꯗ ꯂꯩꯔꯝꯕ ꯀ꯭ꯂꯣꯛ ꯇꯋꯔ ꯑꯃꯗ ꯌꯦꯡꯂꯝꯈꯤ꯫ ꯇ꯭ꯔꯥꯝ ꯑꯁꯤꯅ ꯁ꯭ꯄꯤꯗ ꯍꯦꯟꯒꯠꯂꯛꯂꯤꯕ ꯃꯈꯩ ꯀ꯭ꯂꯣꯛ ꯇꯋꯔ ꯑꯁꯤꯒꯤ ꯘꯔꯤ ꯃꯆꯩꯁꯤꯡ ꯑꯁꯤꯒꯤ ꯁ꯭ꯄꯤꯗ ꯑꯁꯤ ꯍꯟꯊꯔꯛꯄꯗꯧꯅ ꯎꯔꯝꯃꯤ꯫ ꯃꯍꯥꯛꯀꯤ ꯏꯃꯥꯖꯤꯅꯦꯁꯟ ꯑꯁꯤꯕꯨ ꯃꯍꯥꯛꯅ ꯅꯦꯛꯁ ꯂꯦꯚꯦꯜꯗ ꯄꯨꯔꯛꯅꯕ ꯍꯣꯠꯅꯔꯝꯃꯤ꯫ ꯑꯜꯕꯔꯠ ꯑꯥꯏꯟꯁꯇꯥꯏꯟꯒꯤ ꯏꯃꯥꯖꯤꯅꯦꯁꯟ ꯑꯁꯤꯅ ꯐ꯭ꯌꯨꯆꯔꯗ ꯑꯆꯧꯕ ꯗꯤꯁꯀꯚꯔ ꯑꯃ ꯇꯧꯈꯤꯕꯅꯤ꯫ ꯃꯍꯥꯛꯀꯤ ꯗꯤꯁꯀꯚꯔ ꯑꯁꯤꯅ ꯁꯥꯏꯟꯁꯀꯤ ꯋꯥꯔꯜꯗ ꯑꯁꯤꯗ ꯑꯆꯧꯕ ꯑꯍꯣꯡꯕ ꯑꯃ ꯄꯨꯔꯛꯈꯤ꯫ ꯑꯜꯕꯔꯠ ꯑꯥꯏꯟꯁꯇꯥꯏꯟꯒꯤ ꯗꯤꯁꯀꯚꯔ ꯑꯁꯤꯒꯤ ꯃꯃꯥꯡꯗꯗꯤ ꯇꯥꯏꯝ ꯇ꯭ꯔꯦꯚꯦꯜ ꯑꯁꯤ ꯁꯨꯞꯅꯇꯒꯤ ꯋꯥꯔꯤ ꯂꯥꯏꯔꯤꯛ ꯈꯛꯇꯗ ꯌꯥꯎꯕ ꯇꯣꯄꯤꯛ ꯑꯃꯒꯨꯝ ꯂꯩꯔꯝꯈꯤꯕꯅꯤ꯫ ꯑꯗꯨꯕꯨ ꯑꯜꯕꯔꯠ ꯑꯥꯏꯟꯁꯇꯥꯏꯟꯒꯤ ꯗꯤꯁꯀꯚꯔ ꯑꯁꯤꯒꯤ ꯃꯇꯨꯡꯗꯒꯤꯗꯤ ꯇꯥꯏꯝ ꯇ꯭ꯔꯦꯚꯦꯜ ꯑꯁꯤ ꯑꯩꯈꯣꯏꯒꯤ ꯔꯤꯌꯦꯂꯤꯇꯤ ꯑꯁꯤꯒ ꯀꯅꯦꯛ ꯇꯧꯔꯛꯈꯤꯕꯅꯤ꯫ ꯑꯜꯕꯔꯠ ꯑꯥꯏꯟꯁꯇꯥꯏꯟꯒꯤ ꯃꯇꯨꯡ ꯏꯟꯅꯗꯤ ꯑꯩꯈꯣꯏꯅ ꯐꯥꯁ ꯑꯣꯏꯅ ꯍꯥꯏ ꯁ꯭ꯄꯤꯗꯇ ꯆꯠꯂꯤꯕ ꯃꯈꯩ ꯑꯩꯈꯣꯏꯒꯤ ꯇꯥꯏꯝ, ꯃꯇꯝ ꯑꯁꯤ ꯁ꯭ꯂꯣ ꯑꯣꯏꯔꯛꯀꯅꯤ ꯍꯥꯏꯔꯤ꯫ ꯈꯨꯗꯝ ꯑꯣꯏꯅ ꯈꯪꯃꯤꯟꯅꯁꯤ, ꯑꯩꯈꯣꯏꯒꯤ ꯌꯨꯅꯤꯚꯔꯁ ꯑꯁꯤꯗꯗꯤ ꯂꯥꯏꯠꯀꯤ ꯁ꯭ꯄꯤꯗ ꯑꯁꯤꯗꯒꯤ ꯍꯦꯟꯅ ꯐꯥꯁ ꯑꯣꯏꯕ ꯁ꯭ꯄꯤꯗ ꯑꯃꯠꯇ ꯂꯩꯇꯦ꯫ ꯆꯥꯎꯔꯥꯛꯅ 3 ꯂꯥꯈ ꯀꯤꯂꯣꯃꯤꯇꯔ ꯄꯔ ꯁꯦꯀꯦꯟꯒꯤ ꯁ꯭ꯄꯤꯗꯅꯤ꯫ ꯀꯔꯤꯒꯨꯝꯕ ꯑꯩꯈꯣꯏꯒꯤ ꯃꯅꯥꯛꯇ ꯂꯥꯏꯠꯀꯤ ꯁ꯭ꯄꯤꯗꯇ ꯇ꯭ꯔꯦꯚꯦꯜ ꯇꯧꯕ ꯉꯝꯕ ꯁ꯭ꯄꯦꯁ ꯀ꯭ꯔꯥꯐ ꯑꯃ ꯂꯩꯔꯦ ꯍꯥꯏꯅ ꯈꯜꯂꯁꯤ, ꯑꯗꯨꯒ ꯁ꯭ꯄꯦꯁ ꯀ꯭ꯔꯥꯐ ꯑꯁꯤ ꯂꯥꯏꯠꯀꯤ ꯁ꯭ꯄꯤꯗꯇ ꯂꯦꯞꯇꯅ ꯆꯍꯤ ꯑꯃ ꯁ꯭ꯄꯦꯁꯇ ꯄꯥꯏꯔꯨꯔꯒ ꯄ꯭ꯔꯤꯊꯤꯕꯤ ꯑꯁꯤꯗ ꯑꯃꯨꯛ ꯍꯜꯂꯛꯄ ꯃꯇꯝꯗꯗꯤ, ꯄ꯭ꯔꯤꯊꯤꯕꯤ ꯑꯁꯤꯗꯗꯤ 572 ꯌꯔꯁ ꯍꯧꯈ꯭ꯔꯒ ꯂꯩꯔꯝꯒꯅꯤ꯫ ꯃꯁꯤꯕꯨꯅꯤ ꯇꯥꯏꯝ ꯗꯥꯏꯂꯦꯁꯟ ꯍꯥꯏꯔꯤꯕ ꯑꯁꯤ꯫ ꯃꯁꯤ ꯏꯟꯇꯔꯁ꯭ꯇꯦꯂꯔ ꯃꯨꯚꯤꯗꯁꯨ ꯎꯠꯂꯤꯕꯅꯤ꯫ 1905ꯇ ꯄꯕ꯭ꯂꯤꯁ ꯇꯧꯈꯤꯕ ꯑꯥꯏꯟꯁꯇꯥꯏꯟꯒꯤ ꯁ꯭ꯄꯦꯁꯤꯌꯦꯜ ꯊꯤꯑꯣꯔꯤ ꯑꯣꯐ ꯔꯤꯂꯦꯇꯤꯚꯤꯇꯤ ꯑꯁꯤꯅ ꯍꯥꯏꯔꯤ, ꯇꯥꯏꯝ ꯑꯃꯗꯤ ꯁ꯭ꯄꯦꯁ ꯑꯅꯤ ꯑꯁꯤ ꯑꯃꯒ ꯑꯃꯒ ꯃꯔꯤ ꯂꯩꯅꯩ, ꯂꯤꯡꯛ ꯇꯧꯅꯩ꯫ ꯑꯩꯈꯣꯏꯅ ꯁ꯭ꯄꯤꯗ ꯀꯟꯅ ꯆꯠꯂꯤꯕ ꯃꯈꯩ ꯇꯥꯏꯝ ꯑꯁꯤ ꯁ꯭ꯂꯣ ꯑꯣꯏꯔꯛꯀꯅꯤ, ꯅꯠꯇ꯭ꯔꯒꯅ ꯒ꯭ꯔꯦꯚꯤꯇꯤ ꯌꯥꯝꯅ ꯀꯟꯕ ꯃꯐꯝꯗ ꯇ꯭ꯔꯦꯚꯦꯜ ꯇꯧꯔꯕꯁꯨ ꯑꯩꯈꯣꯏꯒꯤ ꯇꯥꯏꯝ ꯑꯁꯤ ꯁ꯭ꯂꯣ ꯑꯣꯏꯒꯅꯤ꯫ ꯃꯁꯤ ꯄꯨꯝꯅꯃꯛ ꯑꯁꯤ ꯁ꯭ꯄꯦꯁ ꯇꯥꯏꯝ ꯑꯁꯤꯅ ꯑꯣꯏꯍꯜꯂꯤꯕꯅꯤ꯫ ꯁ꯭ꯄꯦꯁ ꯇꯥꯏꯝ ꯍꯥꯏꯕꯁꯤ ꯀꯔꯤꯅꯣ? ꯃꯍꯥꯛ ꯑꯁꯤ ꯑꯦꯁꯇ꯭ꯔꯣꯅꯣꯠ ꯁ꯭ꯀꯣꯠ ꯀꯦꯂꯤ ꯍꯥꯏꯔꯤꯕ ꯃꯤꯁꯛ ꯑꯗꯨꯅꯤ꯫ ꯃꯍꯥꯛ ꯆꯍꯤ ꯑꯃꯃꯨꯛ ꯏꯟꯇꯔꯅꯦꯁꯅꯦꯜ ꯁ꯭ꯄꯦꯁ ꯁ꯭ꯇꯦꯁꯟꯗ ꯂꯩꯔꯨꯔꯕꯅꯤ꯫ ꯃꯁꯤꯗ ꯌꯥꯝꯅ ꯏꯟꯇꯔꯦꯁꯇꯤꯡ ꯑꯣꯏꯔꯤꯕ ꯑꯁꯤꯅ, ꯁ꯭ꯀꯣꯠ ꯀꯦꯂꯤ ꯑꯁꯤ ꯃꯥꯔꯛ ꯀꯦꯂꯤꯒ ꯇ꯭ꯋꯤꯟꯁꯅꯤ, ꯐꯥꯏꯕꯣꯛꯅꯤ꯫ ꯁ꯭ꯀꯣꯠ ꯀꯦꯂꯤꯗꯤ ꯆꯍꯤ ꯑꯃꯔꯣꯝ ꯁ꯭ꯄꯦꯁꯇ ꯂꯩꯔꯨꯕ, ꯑꯔꯊꯀꯤ ꯒ꯭ꯔꯦꯚꯤꯇꯤ ꯑꯁꯤꯗꯒꯤ ꯂꯥꯞꯊꯣꯛꯅ ꯂꯩꯔꯨꯕ ꯑꯁꯤꯅ ꯃꯍꯥꯛꯀꯤ ꯇꯥꯏꯝ, ꯃꯇꯝ ꯑꯁꯤ ꯁ꯭ꯂꯣ ꯑꯣꯏꯍꯜꯂꯤ꯫ ꯁ꯭ꯀꯣꯠ ꯀꯦꯂꯤꯅ ꯄ꯭ꯔꯤꯊꯤꯕꯤꯗ ꯑꯃꯨꯛ ꯍꯜꯂꯛꯄ ꯃꯇꯝꯗ ꯁꯥꯏꯟꯇꯤꯁꯁꯤꯡꯅ ꯁ꯭ꯀꯣꯠ ꯀꯦꯂꯤ ꯑꯃꯗꯤ ꯃꯍꯥꯛꯀꯤ ꯃꯅꯥꯎꯅꯨꯄꯥ ꯃꯥꯔꯛ ꯀꯦꯂꯤ, ꯃꯈꯣꯏ ꯑꯅꯤꯒꯤ ꯆꯍꯤ ꯑꯁꯤ ꯑꯃꯨꯛ ꯃꯦꯖꯔ ꯇꯧꯔꯒ ꯌꯦꯡꯕ ꯃꯇꯝꯗꯗꯤ, ꯁ꯭ꯀꯣꯠ ꯀꯦꯂꯤ ꯑꯁꯤ ꯃꯍꯥꯛꯀꯤ ꯃꯅꯥꯎꯅꯨꯄꯥ ꯐꯥꯏꯕꯣꯛ ꯑꯗꯨꯗꯒꯤ 5 ꯃꯤꯂꯤꯁꯦꯀꯦꯟ ꯑꯁꯤ ꯌꯪꯒꯔ ꯑꯣꯏꯔꯒ ꯂꯩꯔꯝꯕ ꯑꯁꯤꯅꯤ꯫ ꯃꯁꯤꯁꯨ ꯇꯥꯏꯝ ꯗꯥꯏꯂꯦꯁꯟꯅꯤ꯫ 5 ꯃꯤꯂꯤꯁꯦꯀꯦꯟ ꯍꯥꯏꯕꯁꯤ ꯀꯅꯥ ꯑꯃꯠꯇꯅ ꯈꯪꯕ ꯉꯝꯕ ꯃꯇꯝ ꯅꯠꯇꯦ꯫ ꯑꯗꯨꯕꯨ ꯀꯔꯤꯒꯨꯝꯕ ꯁ꯭ꯄꯤꯗ ꯍꯦꯟꯒꯠꯂꯛꯂꯕꯗꯤ ꯇꯥꯏꯝ ꯗꯥꯏꯂꯦꯁꯟ ꯑꯁꯤꯁꯨ ꯍꯦꯟꯒꯠꯂꯛꯀꯅꯤ꯫ ꯃꯁꯤꯒꯤ ꯑꯦꯛꯖꯥꯝꯄꯜ ꯑꯃ ꯑꯃꯨꯛ ꯌꯦꯡꯃꯤꯟꯅꯁꯤ꯫ ꯑꯩꯈꯣꯏꯒꯤ ꯐꯣꯟꯗ ꯁꯤꯖꯤꯟꯅꯔꯤꯕ ꯃꯦꯞ ꯑꯁꯤ GPS technology ꯑꯁꯤꯒꯤ ꯃꯇꯦꯡꯗꯒꯤꯅꯤ꯫ ꯃꯁꯤ ꯁꯤꯖꯤꯟꯅꯕ ꯌꯥꯅꯕꯒꯤꯗꯃꯛꯇ ꯁꯦꯇꯦꯂꯥꯏꯠ ꯀꯌꯥ ꯑꯃ 8700 ꯃꯥꯏꯜꯁ ꯄꯔ ꯑꯋꯔꯒꯤ ꯁ꯭ꯄꯤꯗꯇ ꯑꯩꯈꯣꯏꯒꯤ ꯑꯔꯊꯀꯤ ꯑꯣꯔꯕꯤꯠ ꯑꯁꯤꯗ ꯄꯥꯏꯗꯨꯅ ꯆꯠꯂꯤꯕꯅꯤ꯫ ꯑꯗꯨꯒ ꯁꯦꯇꯦꯂꯥꯏꯠ ꯑꯁꯤꯗꯒꯤ ꯑꯦꯀ꯭ꯌꯨꯔꯦꯠ ꯇꯥꯏꯃꯤꯡ ꯈꯪꯅꯕꯒꯤꯗꯃꯛꯇ ꯁꯦꯇꯦꯂꯥꯏꯠꯁꯤꯡ ꯑꯁꯤꯗ ꯑꯦꯇꯣꯃꯤꯛ ꯀ꯭ꯂꯣꯛ ꯏꯟꯁꯇꯣꯜ ꯇꯧꯏ꯫ ꯑꯗꯨꯕꯨ ꯁꯦꯇꯦꯂꯥꯏꯠꯇ ꯍꯥꯞꯂꯤꯕ ꯑꯦꯇꯣꯃꯤꯛ ꯀ꯭ꯂꯣꯛꯁꯤꯡ ꯑꯁꯤ ꯄ꯭ꯔꯤꯊꯤꯕꯤꯗ ꯂꯩꯔꯤꯕ ꯘꯔꯤꯁꯤꯡ ꯑꯁꯤꯗꯒꯤ 7 ꯃꯥꯏꯀ꯭ꯔꯣꯁꯦꯀꯦꯟ ꯁ꯭ꯂꯣ ꯑꯣꯏꯅ ꯆꯠꯂꯤ, ꯃꯔꯝꯗꯤ ꯁꯦꯇꯦꯂꯥꯏꯠ ꯑꯁꯤ ꯍꯥꯏ ꯁ꯭ꯄꯤꯗꯇ ꯄꯥꯏꯕꯒꯤꯅꯤ꯫ ꯃꯔꯝ ꯑꯁꯤꯅ ꯁꯦꯇꯦꯂꯥꯏꯠꯇ ꯌꯥꯎꯔꯤꯕ ꯑꯦꯇꯣꯃꯤꯛ ꯀ꯭ꯂꯣꯛꯁꯤꯡ ꯑꯁꯤ ꯅꯨꯡꯇꯤ ꯅꯨꯃꯤꯠ ꯈꯨꯗꯤꯡꯒꯤ 7 ꯃꯥꯏꯀ꯭ꯔꯣꯁꯦꯀꯦꯟ ꯑꯁꯤ ꯑꯦꯗꯖꯁ ꯇꯧꯕ ꯃꯊꯧ ꯇꯥꯏ꯫ ꯃꯁꯤ ꯇꯧꯗ꯭ꯔꯕꯗꯤ ꯑꯩꯈꯣꯏꯅ ꯁꯤꯖꯤꯟꯅꯔꯤꯕ GPS ꯑꯁꯤꯗ ꯑꯦꯀ꯭ꯌꯨꯔꯦꯠ ꯇꯥꯏꯃꯤꯡ, ꯂꯣꯀꯦꯁꯟ ꯈꯪꯕ ꯉꯝꯃꯣꯏꯗꯧꯔꯤꯕꯅꯤ꯫ ꯇꯥꯏꯝ ꯇ꯭ꯔꯦꯚꯦꯜ, ꯇꯥꯏꯝ ꯗꯥꯏꯂꯦꯁꯟ ꯑꯁꯤ ꯔꯤꯌꯦꯜ ꯂꯥꯏꯐꯇ ꯑꯣꯏꯊꯣꯛꯄ ꯌꯥꯏ ꯍꯥꯏꯕꯁꯤ ꯃꯤꯑꯣꯏ ꯑꯌꯥꯝꯕꯅ ꯈꯪꯕ ꯉꯝꯗ꯭ꯔꯕꯁꯨ, ꯑꯩꯈꯣꯏꯅ ꯁꯤꯖꯤꯟꯅꯔꯤꯕ ꯃꯣꯕꯥꯏꯜ ꯐꯣꯟꯁꯤꯡ ꯑꯁꯤꯅꯗꯤ ꯃꯁꯤ ꯑꯁꯦꯡꯕ ꯑꯣꯏꯊꯣꯛꯂꯤꯕꯅꯤ ꯍꯥꯏꯕꯁꯤ ꯈꯪꯏ꯫ ꯐ꯭ꯌꯨꯆꯔꯗ ꯇꯥꯏꯝ ꯇ꯭ꯔꯦꯚꯦꯜ ꯇꯧꯕ ꯍꯥꯏꯕꯁꯤ ꯀꯌꯥ ꯏꯟꯇꯔꯦꯁꯇꯤꯡ ꯑꯣꯏꯗꯦ, ꯑꯗꯨꯕꯨ ꯄꯥꯁꯇ, ꯍꯧꯈ꯭ꯔꯕ ꯃꯇꯝꯗ ꯇꯥꯏꯝ ꯇ꯭ꯔꯦꯚꯦꯜ ꯇꯧꯔꯨꯔꯕꯗꯤ ꯃꯁꯤꯗꯒꯤ ꯏꯟꯇꯔꯦꯁꯇꯤꯡ ꯑꯣꯏꯕ ꯀꯌꯥ ꯑꯃ ꯊꯣꯔꯛꯀꯗꯧꯔꯤꯕꯅꯤ꯫ ꯑꯗꯨꯕꯨ ꯑꯩꯈꯣꯏꯒꯤ ꯍꯧꯖꯤꯛ ꯍꯧꯖꯤꯛ ꯑꯣꯏꯔꯤꯕ ꯐꯤꯖꯤꯛꯁꯀꯤ ꯑꯟꯗꯔꯁꯇꯦꯟꯗꯤꯡ ꯑꯁꯤꯅꯗꯤ ꯄꯥꯁꯇ ꯇꯥꯏꯝ ꯇ꯭ꯔꯦꯚꯦꯜ ꯇꯧꯔꯒ ꯀꯔꯤꯒꯨꯝꯕ ꯑꯃꯠꯇ ꯁꯦꯝꯗꯣꯛ ꯁꯦꯝꯖꯤꯟ ꯌꯥꯕꯒꯤ ꯑꯌꯥꯕ ꯄꯤꯗ꯭ꯔꯤ꯫ ꯃꯁꯤꯒꯤ ꯃꯔꯝꯗꯤ Law of Conservation of Energy ꯑꯁꯤꯅꯅꯤ꯫ ꯑꯦꯅꯔꯖꯤ ꯑꯁꯤ ꯀ꯭ꯔꯤꯌꯦꯠ ꯇꯧꯕ ꯅꯠꯇ꯭ꯔꯒꯅ ꯗꯦꯁꯇ꯭ꯔꯣꯏ ꯇꯧꯕ ꯌꯥꯗꯦ꯫ ꯍꯥꯏꯕꯗꯤ ꯑꯩꯈꯣꯏꯒꯤ ꯌꯨꯅꯤꯚꯔꯁ ꯑꯁꯤꯗ ꯂꯩꯔꯤꯕ ꯑꯦꯅꯔꯖꯤꯁꯤꯡ ꯑꯁꯤ ꯀꯣꯟꯁꯇꯦꯟꯠꯅꯤ ꯍꯥꯏꯕ ꯑꯁꯤꯅꯤ꯫ ꯃꯥꯁꯁꯤꯡ ꯑꯁꯤ ꯑꯦꯅꯔꯖꯤꯗ ꯀꯟꯚꯔꯠ ꯇꯧꯏ, ꯑꯗꯨꯒ ꯑꯦꯅꯔꯖꯤꯁꯤꯡ ꯑꯁꯤ ꯃꯥꯁꯇ ꯀꯟꯚꯔꯠ ꯇꯧꯏ꯫ ꯀꯔꯤꯒꯨꯝꯕ ꯑꯩꯈꯣꯏꯅ ꯄꯥꯁꯇ ꯍꯜꯂꯒ ꯆꯠꯄ ꯅꯠꯇ꯭ꯔꯒꯅ ꯄꯥꯁꯇ ꯀꯔꯤꯒꯨꯝꯕ ꯄꯣꯠꯁꯛ ꯑꯃ ꯊꯥꯔꯨꯔꯕꯗꯤ ꯄꯥꯁꯇ ꯑꯦꯅꯔꯖꯤ ꯍꯦꯟꯒꯠꯂꯛꯀꯅꯤ, ꯃꯥꯁ ꯍꯦꯟꯒꯠꯂꯛꯀꯅꯤ꯫ ꯃꯁꯤ ꯂꯣ ꯑꯣꯐ ꯀꯟꯖꯔꯚꯦꯁꯟ ꯑꯣꯐ ꯑꯦꯅꯔꯖꯤꯒꯤ ꯃꯥꯌꯣꯛꯇꯅꯤ꯫ ꯑꯗꯨꯕꯨ ꯕꯥꯏ ꯑꯦꯅꯤ ꯃꯤꯟꯁ ꯇꯧꯗꯨꯅ ꯄꯥꯁꯇ ꯍꯜꯂꯒ ꯆꯠꯂꯕꯁꯨ ꯃꯁꯤꯅ ꯑꯩꯈꯣꯏꯒꯤ ꯐ꯭ꯌꯨꯆꯔ ꯆꯦꯟꯖ ꯇꯧꯕ ꯌꯥꯔꯣꯏ꯫ ꯈꯨꯗꯝ ꯑꯣꯏꯅ, ꯀꯔꯤꯒꯨꯝꯕ ꯑꯩꯅ ꯆꯍꯤ 100 ꯄꯥꯁꯇ ꯍꯜꯂꯒ ꯆꯠꯂꯦ ꯍꯥꯏꯅ ꯈꯜꯂꯁꯤ, ꯑꯗꯨꯒ ꯑꯩꯈꯣꯏꯒꯤ ꯏꯄꯨ, ꯒ꯭ꯔꯥꯟꯐꯥꯗꯔ ꯑꯁꯤ ꯄꯥꯈꯪ ꯑꯣꯏꯔꯤꯉꯩꯗ ꯍꯥꯠꯇꯣꯛꯂꯦ ꯍꯥꯏꯅ ꯈꯜꯂꯁꯤ, ꯑꯗꯨ ꯑꯣꯏꯔꯒꯗꯤ ꯃꯁꯤꯅ ꯄꯦꯔꯥꯗꯣꯛꯁ ꯐꯣꯔꯝ ꯇꯧꯍꯜꯂꯛꯀꯅꯤ꯫ ꯄꯥꯁꯇ ꯍꯜꯂꯒ ꯏꯄꯨ ꯑꯁꯤ ꯄꯥꯈꯪ ꯑꯣꯏꯔꯤꯀꯥꯟꯗ ꯍꯥꯠꯇꯣꯛꯈ꯭ꯔꯕꯗꯤ ꯑꯩꯕꯨ ꯄꯣꯛꯂꯤꯕ ꯕꯕꯥ ꯑꯁꯤ ꯄꯣꯛꯂꯔꯣꯏ, ꯕꯕꯥ ꯄꯣꯛꯇ꯭ꯔꯕꯗꯤ ꯑꯩꯁꯨ ꯑꯃꯨꯛ ꯄꯣꯛꯂꯔꯣꯏ, ꯑꯩ ꯄꯣꯛꯇ꯭ꯔꯕꯗꯤ ꯃꯇꯧ ꯀꯔꯝꯅ ꯑꯩꯅ ꯆꯍꯤ 100 ꯄꯥꯁꯇ ꯍꯜꯂꯒ ꯏꯄꯨ ꯑꯁꯤ ꯍꯥꯠꯀꯗꯧꯔꯤꯕꯅꯣ? ꯃꯁꯤꯕꯨꯅꯤ ꯒ꯭ꯔꯥꯟꯐꯥꯗꯔ ꯄꯦꯔꯥꯗꯣꯛꯁ ꯍꯥꯏꯔꯤꯕ ꯑꯁꯤ꯫ ꯅ꯭ꯌꯨꯇꯟꯒꯤ ꯃꯇꯨꯡ ꯏꯟꯅꯗꯤ ꯇꯥꯏꯝ ꯇ꯭ꯔꯦꯚꯦꯜ ꯑꯁꯤ ꯑꯣꯏꯊꯣꯛꯂꯣꯏ ꯍꯥꯏꯔꯤ, ꯑꯗꯨꯒ ꯑꯥꯏꯟꯁꯇꯥꯏꯟꯒꯤ ꯃꯇꯨꯡ ꯏꯟꯅꯗꯤ ꯇꯥꯏꯝ ꯇ꯭ꯔꯦꯚꯦꯜ ꯑꯁꯤ ꯑꯣꯏꯊꯣꯛꯀꯅꯤ ꯍꯥꯏꯔꯤ꯫ ꯑꯗꯨꯒ ꯃꯈꯣꯏ ꯑꯅꯤꯒꯤ ꯃꯇꯨꯡꯗ ꯂꯥꯛꯄ ꯁ꯭ꯇꯦꯐꯦꯟ ꯍꯣꯀꯤꯡꯒꯤ ꯃꯇꯨꯡ ꯏꯟꯅꯗꯤ ꯄꯥꯁꯇ ꯇꯥꯏꯝ ꯇ꯭ꯔꯦꯚꯦꯜ ꯇꯧꯕ ꯍꯥꯏꯕꯁꯤ ꯑꯣꯏꯊꯣꯛꯂꯣꯏ ꯍꯥꯏꯔꯤ꯫ ꯀꯔꯤꯒꯨꯝꯕ ꯄꯥꯁꯇ ꯍꯧꯈ꯭ꯔꯕ ꯃꯇꯝꯗ ꯇꯥꯏꯝ ꯇ꯭ꯔꯦꯚꯦꯜ ꯇꯧꯕ ꯌꯥꯔꯒꯗꯤ ꯉꯁꯤ ꯉꯁꯤ, ꯍꯧꯖꯤꯛ ꯍꯧꯖꯤꯛ ꯑꯁꯤ ꯐ꯭ꯌꯨꯆꯔꯗꯒꯤ ꯂꯥꯛꯄ ꯇꯨꯔꯤꯁ ꯃꯌꯥꯝ ꯑꯃꯅ ꯄꯤꯛ ꯊꯜꯂꯒꯅꯤ ꯍꯥꯏꯕ ꯑꯁꯤꯅꯤ꯫ ꯃꯔꯝꯗꯤ ꯄ꯭ꯔꯖꯦꯟ ꯑꯁꯤ ꯐ꯭ꯌꯨꯆꯔꯒꯤꯗꯤ ꯄꯥꯁꯅꯤ꯫ ꯄꯥꯁꯇ ꯇꯥꯏꯝ ꯇ꯭ꯔꯦꯚꯦꯜ ꯇꯧꯕ ꯍꯥꯏꯕ ꯑꯁꯤꯅ ꯀꯣꯏꯁꯟ ꯀꯌꯥ ꯑꯃ ꯀ꯭ꯔꯤꯌꯦꯠ ꯇꯧꯍꯜꯂꯤ꯫ ꯁꯥꯏꯟꯁ ꯐꯤꯛꯁꯟꯒꯤ ꯃꯤꯠꯌꯦꯡ ꯑꯁꯤ ꯅꯥꯀꯜ ꯑꯃꯗ ꯊꯝꯈ꯭ꯔꯒ ꯐꯤꯂꯣꯁꯣꯐꯤꯒꯤ ꯃꯤꯠꯌꯦꯡꯗ ꯑꯃꯨꯛꯇꯪ ꯌꯦꯡꯁꯤ꯫ ꯑꯩꯈꯣꯏ ꯃꯤꯑꯣꯏꯕꯁꯤꯡ ꯑꯁꯤ ꯇꯥꯏꯝ ꯇ꯭ꯔꯦꯚꯦꯂꯔ ꯉꯥꯛꯇꯅꯤ꯫ ꯑꯩꯈꯣꯏ ꯃꯤꯑꯣꯏꯕꯁꯤꯡ ꯑꯁꯤꯗꯤ ꯄ꯭ꯔꯖꯦꯟ ꯇꯥꯏꯝꯗ ꯂꯩꯖꯔꯕꯁꯨ ꯍꯤꯡꯕꯗꯤ ꯄ꯭ꯔꯖꯦꯟ ꯇꯥꯏꯝ ꯑꯁꯤꯗ ꯍꯤꯡꯅꯗꯦ꯫ ꯃꯁꯤ ꯍꯥꯏꯕꯒꯤ ꯑꯔꯊꯗꯤ ꯃꯤꯑꯣꯏ ꯀꯌꯥ ꯑꯃꯗꯤ ꯃꯇꯝ ꯆꯨꯞꯄꯗ ꯄꯥꯁꯇ ꯑꯗꯨꯃꯛ ꯍꯤꯡꯗꯨꯅ ꯂꯩ꯫ ꯍꯥꯏꯕꯗꯤ ꯃꯥꯅ ꯑꯩꯉꯣꯟꯗ ꯆꯩꯔꯛꯈꯤꯕ, ꯃꯥꯅ ꯑꯩꯉꯣꯟꯗ ꯇꯧꯔꯛꯈꯤꯕ, ꯑꯩꯉꯣꯟꯗ ꯅꯨꯡꯁꯤꯕꯤꯈꯤꯕ, ꯍꯔꯠ ꯇꯧꯕꯤꯈꯤꯕ ꯍꯥꯏꯔꯤꯕ ꯃꯌꯥꯝ ꯑꯁꯤ ꯅꯤꯡꯁꯤꯡꯗꯨꯅ ꯄ꯭ꯔꯖꯦꯟ ꯂꯥꯏꯐ ꯑꯁꯤ ꯄꯥꯁ ꯂꯥꯏꯐꯇ ꯑꯣꯟꯊꯣꯛꯂꯒ ꯍꯤꯡꯂꯤ꯫ ꯑꯗꯨꯕꯨ ꯃꯤꯑꯣꯏ ꯈꯔ ꯑꯃꯗꯤ ꯃꯁꯤꯒꯤ ꯄꯨꯔꯥ ꯑꯣꯄꯣꯖꯤꯠꯅꯤ꯫ ꯄ꯭ꯔꯖꯦꯟꯗ ꯂꯩꯅ ꯂꯩꯅ ꯄ꯭ꯔꯖꯦꯟꯒꯤ ꯈꯟꯗꯗꯅ ꯐ꯭ꯌꯨꯆꯔꯒꯤ ꯈꯜꯂ ꯈꯜꯂꯒ ꯍꯤꯡꯕ ꯑꯁꯤꯅꯤ꯫ ꯍꯥꯏ ꯁ꯭ꯀꯨꯜ ꯃꯇꯝꯗꯅ ꯂꯥꯏꯔꯤꯛ ꯀꯟꯅ ꯄꯥꯕ, ꯃꯁꯤꯅ ꯐ꯭ꯌꯨꯆꯔꯗ ꯑꯐꯕ ꯀꯣꯂꯦꯖ ꯐꯪꯅꯕꯅꯤ꯫ ꯑꯗꯨꯒ ꯀꯣꯂꯦꯖ ꯃꯇꯝꯗꯁꯨ ꯑꯃꯨꯛ ꯀꯟꯅ ꯍꯣꯠꯅꯕ, ꯃꯁꯤꯅ ꯐ꯭ꯌꯨꯆꯔꯗ ꯑꯐꯕ ꯖꯣꯕ ꯐꯪꯒꯗꯧꯔꯤꯕꯅꯤ꯫ ꯃꯁꯤꯅ ꯑꯩꯈꯣꯏꯒꯤ ꯇꯨꯡꯗ ꯂꯥꯛꯀꯗꯧꯔꯤꯕ ꯐ꯭ꯌꯨꯆꯔ ꯑꯗꯨꯗ ꯐꯥꯏꯅꯥꯟꯁꯤꯌꯦꯜ ꯏꯟꯗꯤꯄꯦꯟꯗꯦꯟꯁ ꯑꯣꯏꯍꯟꯒꯗꯧꯔꯤꯕꯅꯤ꯫ ꯑꯗꯨꯕꯨ ꯑꯦꯡꯒꯜ ꯑꯃꯗ ꯌꯦꯡꯂꯕꯗꯤ ꯃꯁꯤꯁꯨ ꯑꯣꯏꯗꯕ ꯋꯥꯈꯜ ꯑꯃꯅꯤ꯫ ꯍꯥꯏꯕꯗꯤ ꯇꯨꯡꯒꯤ ꯐ꯭ꯌꯨꯆꯔꯒꯤꯗꯃꯛꯇꯅꯤ ꯍꯥꯏꯗꯨꯅ ꯄ꯭ꯔꯖꯦꯟꯠꯀꯤ ꯑꯋꯥ ꯅꯨꯡꯉꯥꯏ ꯄꯨꯝꯅꯃꯛ ꯊꯥꯗꯣꯛꯂꯒ ꯈꯥꯡꯂꯒ ꯂꯩꯔꯤꯕ ꯑꯁꯤ ꯐ꯭ꯌꯨꯆꯔ ꯑꯗꯨꯅ ꯌꯧꯔꯛꯄ ꯃꯇꯝꯗꯗꯤ ꯑꯩꯈꯣꯏꯅ ꯐ꯭ꯌꯨꯆꯔꯅꯤ ꯈꯜꯂꯝꯕ ꯑꯗꯨ ꯄ꯭ꯔꯖꯦꯟꯠ ꯑꯣꯏꯔꯛꯀꯅꯤ꯫ ꯄ꯭ꯔꯖꯦꯟꯠ ꯑꯣꯏꯔꯛꯂꯕꯗꯤ ꯑꯃꯨꯛꯀꯁꯨ ꯑꯩꯈꯣꯏꯒꯤ ꯅꯨꯡꯉꯥꯏꯕ ꯑꯗꯨ ꯇꯨꯡꯒꯤ ꯈꯜꯂꯒ ꯅꯨꯡꯉꯥꯏꯊꯣꯛꯂꯣꯏ, ꯈꯥꯡꯂꯒ ꯂꯩꯈꯤꯒꯅꯤ꯫ ꯏꯁꯝ ꯁꯝꯅ ꯍꯥꯏꯔꯕꯗ, ꯉꯁꯤꯒꯤ ꯄ꯭ꯔꯖꯦꯟꯠꯀꯤ ꯅꯨꯡꯉꯥꯏꯕ ꯍꯔꯥꯎꯕ ꯑꯗꯨ ꯁꯔꯨꯛ ꯌꯥꯗꯅ ꯄꯟꯊꯨꯡꯐꯝ ꯂꯩꯇꯕ ꯐ꯭ꯌꯨꯆꯔꯔꯣꯝꯗ ꯑꯗꯨꯃꯛ ꯏꯜꯂꯒ ꯄꯨꯔꯒ ꯆꯠꯈꯤꯕ ꯑꯁꯤꯅꯤ꯫ ꯃꯁꯤꯅ ꯑꯩꯈꯣꯏ ꯄ꯭ꯔꯖꯦꯟꯠ ꯇꯥꯏꯝꯗ ꯅꯨꯡꯉꯥꯏꯊꯣꯛꯄ, ꯉꯥꯎꯊꯣꯛꯂꯒ ꯂꯩꯒꯗꯕꯅꯤ ꯍꯥꯏꯕꯗꯤ ꯅꯠꯇꯦ꯫ ꯑꯗꯨꯕꯨ ꯄꯥꯁ ꯑꯃꯗꯤ ꯐ꯭ꯌꯨꯆꯔ ꯑꯅꯤ ꯑꯁꯤꯗꯒꯤ ꯄ꯭ꯔꯖꯦꯟꯠ ꯑꯁꯤꯅ ꯍꯦꯟꯅ ꯂꯨꯅ ꯈꯜꯂꯒ ꯍꯤꯡꯒꯗꯕꯅꯤ ꯍꯥꯏꯕ ꯑꯁꯤꯅꯤ꯫ ꯃꯔꯨꯞ ꯃꯌꯥꯝ, ꯉꯁꯤꯒꯤ ꯇꯥꯏꯝ ꯇ꯭ꯔꯦꯚꯦꯜꯒꯤ ꯏꯄꯤꯁꯣꯗ 1 ꯑꯁꯤꯗꯤ ꯃꯇꯥꯡ ꯑꯁꯤꯗ ꯂꯣꯏꯁꯤꯜꯂꯒꯦ꯫ ꯃꯔꯨꯞ ꯃꯌꯥꯝꯕꯨ ꯃꯊꯪꯒꯤ ꯇꯥꯏꯝ ꯇ꯭ꯔꯦꯚꯦꯜꯒꯤ ꯏꯄꯤꯁꯣꯗ 2ꯗ ꯑꯃꯨꯛ ꯊꯦꯡꯅꯔꯁꯤ꯫